ꯃꯨꯇꯨꯝ ꯐꯤꯕꯣ ꯑꯃꯗꯤ ꯏꯔꯣꯡ ꯐꯥꯎꯅꯕ ꯊꯣꯡ ꯇꯦꯛꯄꯗꯒꯤ ꯉꯁꯤ ꯐꯥꯎꯕ ꯆꯤꯡꯈꯠꯇꯨꯅ ꯂꯩꯔꯤꯕ ꯑꯁꯤ ꯑꯊꯨꯕ ꯃꯇꯝꯗ ꯆꯤꯡꯈꯠꯄꯤꯅꯕ ꯃꯨꯇꯨꯝ ꯐꯤꯕꯣ ꯈꯨꯟꯖꯥ ꯃꯤꯌꯥꯝꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯉꯁꯤ ꯃꯨꯇꯨꯝ ꯐꯤꯕꯣ ꯀꯩꯊꯦꯜꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯄ꯭ꯔꯣꯒ꯭ꯔꯦꯁꯤꯚ ꯌꯨꯊ ꯀ꯭ꯂꯕ ꯃꯨꯇꯨꯝ ꯐꯤꯕꯣꯒꯤ ꯖꯦꯅꯔꯦꯜ ꯁꯦꯀ꯭ꯔꯦꯇꯔꯤ ꯊꯣꯛꯆꯣꯝ ꯁꯨꯔꯖ ꯃꯩꯇꯩꯅ ꯍꯥꯏꯈꯤꯕꯗ, ꯍꯧꯈꯤꯕ ꯖꯨꯟ ꯊꯥꯒꯤ ꯇꯥꯔꯤꯛ 30ꯗ ꯃꯨꯇꯨꯝ ꯐꯤꯕꯣ ꯑꯃꯗꯤ ꯏꯔꯣꯡ ꯐꯥꯎꯅꯔꯤꯕ ꯊꯣꯡ ꯑꯁꯤ ꯇꯦꯛꯈꯤꯕꯗꯒꯤ ꯉꯁꯤ ꯐꯥꯎꯕ ꯆꯤꯡꯈꯠꯇꯅ ꯂꯩꯔꯤꯕ ꯇꯨꯔꯦꯜ ꯑꯁꯤꯒꯤ ꯂꯩꯔꯥꯏꯒꯤ ꯐꯤꯕꯝ ꯌꯥꯝꯅ ꯁꯣꯛꯆꯤꯜꯂꯦ꯫ ꯊꯣꯡ ꯇꯦꯛꯄ ꯅꯨꯃꯤꯠ ꯑꯗꯨꯗꯁꯨ ꯂꯩꯉꯥꯛꯀꯤ ꯃꯔꯤ ꯂꯩꯅꯕꯁꯤꯡ ꯂꯥꯛꯇꯨꯅ ꯇꯦꯛꯂꯤꯕ ꯊꯣꯡ ꯑꯁꯤꯒꯤ ꯃꯇꯥꯡꯗ ꯏꯟꯀ꯭ꯋꯥꯔꯤ ꯔꯤꯄꯣꯔꯠ ꯑꯃ ꯇꯧꯗꯨꯅ ꯑꯊꯨꯕ ꯃꯇꯝꯗ ꯊꯣꯡ ꯑꯃ ꯁꯥꯔꯒꯅꯤ ꯍꯥꯏꯕꯒꯤ ꯊꯥꯖꯕ ꯄꯤꯔꯝꯈꯤ꯫ ꯑꯗꯨꯃꯛꯄꯨ ꯉꯁꯤ ꯐꯥꯎꯕꯗ ꯊꯕꯛꯇꯨ ꯑꯣꯟꯊꯣꯛꯄꯤꯗꯅ ꯂꯩꯔꯤ꯫ ꯑꯊꯨꯕꯗ ꯊꯣꯡ ꯁꯥꯕꯗꯤ ꯂꯥꯏꯔꯗꯅ, ꯑꯅꯧꯕ ꯊꯣꯡ ꯁꯥꯕꯗꯤ ꯂꯥꯏꯔꯗꯅ ꯇꯦꯛꯇꯨꯅ ꯂꯩꯔꯤꯕ ꯊꯣꯡ ꯑꯁꯤ ꯉꯁꯤ ꯐꯥꯎꯕ ꯆꯤꯡꯈꯠꯇꯅ ꯊꯝꯂꯤ꯫ ꯃꯁꯤꯅ ꯃꯔꯝ ꯑꯣꯏꯔꯒ ꯇꯦꯛꯇꯨꯅ ꯂꯩꯔꯤꯕ ꯊꯣꯡ ꯃꯄꯥ ꯑꯁꯤꯒꯤ ꯇꯨꯔꯦꯜ ꯂꯩꯔꯥꯏ ꯑꯗꯨꯛꯀꯤ ꯃꯇꯤꯛ ꯁꯣꯛꯆꯜꯂꯦ꯫ ꯃꯁꯤꯅ ꯏꯆꯥꯎ ꯑꯃꯨꯛ ꯂꯥꯛꯄ ꯃꯇꯝꯗ ꯈꯨꯗꯣꯡꯊꯤꯕ ꯅꯪꯒꯗ꯭ꯔꯥ ꯍꯥꯏꯕꯒꯤ ꯃꯤꯌꯥꯝꯗ ꯃꯤꯄꯥꯏꯅꯔꯤ꯫ ꯇꯦꯛꯇꯨꯅ ꯂꯩꯔꯤꯕ ꯊꯣꯡ ꯑꯁꯤ ꯃꯔꯤ ꯂꯩꯅꯕ ꯂꯩꯉꯥꯛꯀꯤ ꯂꯣꯏꯁꯪꯁꯤꯡꯅ ꯆꯤꯡꯈꯠꯄꯤꯔꯕ ꯃꯇꯨꯡꯗ ꯆꯤꯡꯈꯠꯄꯤꯅꯕ ꯃꯨꯇꯨꯝ ꯐꯤꯕꯣꯒꯤ ꯃꯥꯏꯀꯩꯗꯒꯤ ꯑꯥꯄꯤꯜ ꯇꯧꯔꯛꯂꯤ꯫ ꯃꯔꯤ ꯂꯩꯅꯕ ꯂꯩꯉꯥꯛꯀꯤ ꯇꯣꯉꯥꯟ ꯇꯣꯉꯥꯟꯕ ꯑꯩꯈꯣꯏꯒꯤ ꯍꯧꯖꯤꯛ ꯂꯩꯔꯤꯕ ꯗꯤꯄꯥꯔꯠꯃꯦꯟꯅ ꯁꯤꯒꯤ ꯄꯣꯠꯁꯤ ꯌꯦꯡꯁꯤꯟꯕꯤꯒꯗꯧꯔꯤꯕ꯭ꯔꯥ, ꯅꯠꯇ꯭ꯔꯒꯅ ꯍꯧꯖꯤꯛ ꯇꯥꯁꯤꯟꯗꯨꯅ ꯂꯩꯔꯤꯕꯁꯤ ꯏꯁꯤꯡ ꯏꯃꯥꯏ ꯑꯁꯨꯛꯀꯤ ꯃꯇꯤꯛ ꯍꯟꯊꯔꯦ, ꯍꯧꯖꯤꯛꯃꯛꯁꯤ ꯂꯧꯈꯠꯄ ꯌꯥꯗ꯭ꯔꯤꯕ꯭ꯔꯥ, ꯅꯠꯇ꯭ꯔꯒꯅ ꯀꯔꯝꯕ ꯃꯇꯝꯗ ꯊꯣꯡꯁꯤ ꯂꯧꯈꯠꯂꯀꯥꯟꯗ ꯑꯃꯨꯛ ꯅꯧꯅ ꯁꯥꯕꯤꯒꯗꯣꯏꯅꯣ? ꯅꯧꯅ ꯁꯥꯕ ꯁꯥꯗꯕꯅ ꯑꯃꯨꯛ ꯇꯣꯉꯥꯟ ꯊꯝꯃꯒ, ꯍꯥꯏꯔꯤꯕ ꯍꯧꯖꯤꯛ ꯍꯧꯖꯤꯛꯀꯤ ꯂꯝꯗꯝꯁꯤꯗ ꯑꯩꯈꯣꯏꯒꯤ ꯇꯨꯔꯦꯟ ꯑꯁꯤꯒꯤ ꯅꯥꯀꯟ ꯑꯣꯏ ꯌꯦꯠꯇ ꯂꯩꯔꯤꯕ ꯄ꯭ꯔꯖꯥꯁꯤꯡꯒꯤ ꯁꯥꯐꯅꯅꯕꯒꯤꯗꯃꯛꯇ, ꯃꯊꯪꯒꯤ ꯏꯆꯥꯎ ꯂꯥꯛꯄ ꯃꯇꯝꯗ ꯑꯩꯈꯣꯏꯗ ꯆꯤꯡꯅꯕ ꯄꯣꯛꯇꯅꯕꯒꯤꯗꯃꯛꯇ ꯑꯩꯈꯣꯏꯅ ꯈ꯭ꯋꯥꯏꯗꯒꯤ ꯃꯔꯨꯑꯣꯏꯅ ꯄꯥꯝꯖꯔꯤꯁꯤ ꯍꯥꯏꯔꯤꯕ ꯇꯥꯁꯤꯜꯂꯒ ꯂꯩꯔꯤꯕ ꯌꯣꯠꯁꯤꯡ ꯑꯁꯤ ꯂꯧꯈꯠꯄꯤꯕꯗꯨ ꯑꯩꯈꯣꯏꯒꯤ ꯅꯥꯀꯟ ꯑꯅꯤꯗ ꯂꯩꯕ ꯄ꯭ꯔꯖꯥꯁꯤꯡꯒꯤ ꯃꯥꯏꯀꯩꯗꯒꯤ ꯈ꯭ꯋꯥꯏꯗꯒꯤ ꯑꯄꯥꯝꯕꯅꯤ꯫ ꯃꯔꯝꯗꯤ ꯃꯁꯤꯅ ꯃꯔꯝ ꯑꯣꯏꯔꯀꯥꯟ ꯇꯨꯔꯦꯟꯒꯤ ꯂꯧꯅꯝꯕꯥꯟ ꯑꯁꯤ ꯁꯨꯝ ꯀꯥꯏꯁꯤꯜꯂꯛꯑꯒ ꯑꯅꯤꯁꯨꯕ ꯏꯆꯥꯎ ꯂꯥꯛꯄ ꯃꯇꯝꯗꯗꯤ ꯁꯣꯏꯗꯅꯃꯛꯀꯤ ꯂꯧꯅꯝꯕꯥꯟ ꯀꯥꯏꯗꯨꯅ ꯊꯤꯡꯉꯦꯟ ꯀꯥꯏꯕ ꯍꯥꯏꯕ ꯄꯣꯠꯇꯣ ꯁꯣꯏꯗꯅꯃꯛꯀꯤ ꯂꯝꯗꯝ ꯑꯁꯤꯗꯁꯨ ꯊꯣꯛꯀꯗ꯭ꯔꯥ ꯍꯥꯏꯕꯁꯦ ꯑꯩꯈꯣꯏꯒꯤ ꯊꯃꯣꯏꯗ ꯆꯦꯠꯅ ꯆꯤꯡꯅꯕ, ꯑꯀꯤꯕ ꯑꯃꯁꯨ ꯆꯥꯎꯅ ꯂꯩꯔꯤ꯫ ꯃꯔꯝ ꯑꯗꯨꯅ ꯃꯔꯤ ꯂꯩꯅꯕ ꯂꯩꯉꯥꯛꯅ ꯍꯧꯖꯤꯛ ꯍꯧꯖꯤꯛ ꯂꯩꯔꯤꯕ ꯊꯣꯡ ꯇꯦꯛꯏꯕꯁꯦ ꯀꯔꯝꯕ ꯃꯇꯝꯗ ꯂꯧꯈꯠꯄꯤꯒꯗꯣꯏꯅꯣ, ꯅꯠꯇ꯭ꯔꯒꯅ ꯀꯔꯝꯕ ꯃꯇꯝꯗ ꯃꯃꯥꯡꯗ ꯍꯥꯏꯕꯤꯔꯝꯕ ꯊꯧꯗꯣꯛ ꯊꯣꯛꯏꯕ ꯅꯨꯃꯤꯠ ꯑꯁꯤꯗ ꯑꯊꯨꯕ ꯃꯇꯝꯗ ꯊꯣꯡ ꯑꯁꯤ ꯂꯧꯈꯠꯂꯒ ꯑꯃꯨꯛ ꯁꯥꯕ ꯍꯧꯔꯅꯤ, ꯃꯤꯌꯥꯝꯗ ꯑꯊꯨꯕ ꯃꯇꯝꯗ ꯈꯨꯠꯁꯤꯟꯅꯒꯅꯤ ꯍꯥꯏꯅ ꯇꯥꯛꯄꯤꯔꯝꯕꯗꯣ, ꯑꯊꯨꯕ ꯃꯇꯝ ꯍꯥꯏꯕꯁꯦ ꯆꯍꯤ ꯀꯌꯥꯅ ꯁꯥꯒꯗꯧꯔꯤꯕꯅꯣ ꯅꯠꯇ꯭ꯔꯒꯅ ꯊꯥ ꯀꯌꯥꯅ ꯁꯥꯒꯗꯧꯔꯤꯕꯅꯣ ꯍꯥꯏꯕ ꯋꯥꯍꯪꯁꯤꯃ ꯂꯩꯖꯔꯤꯕ ꯀ꯭ꯂꯕꯀꯤ ꯃꯥꯏꯀꯩꯗꯒꯤ ꯍꯪꯖꯔꯤ꯫ ꯃꯁꯤ ꯀ꯭ꯂꯕꯀꯤ ꯈꯛꯇ ꯅꯠꯇꯅ ꯂꯝꯗꯝꯁꯤꯗ ꯂꯩꯔꯤꯕ ꯄ꯭ꯔꯖꯥ ꯈꯨꯗꯤꯡꯃꯛꯀꯤ ꯋꯥꯍꯪꯅꯤ꯫